ꯃꯅꯤꯄꯨꯔꯤ ꯋꯥꯔꯤ ꯄꯥꯝꯕꯤ ꯆꯦꯅꯦꯜꯅ ꯇꯥꯕꯤꯔꯤꯕ ꯄꯨꯝꯅꯃꯛꯄꯨ ꯑꯃꯨꯛ ꯍꯟꯅ ꯇꯔꯥꯝꯅ ꯑꯣꯛꯆꯔꯤ꯫ ꯉꯁꯤꯁꯨ ꯃꯌꯥꯝꯒꯤ ꯉꯥꯏꯍꯥꯛ ꯄꯣꯊꯥꯅꯅꯕꯒꯤꯗꯃꯛ ꯑꯅꯧꯕ ꯃꯅꯤꯄꯨꯔꯤ ꯋꯥꯔꯤ ꯃꯆꯥ ꯑꯃꯈꯛꯇꯪ ꯄꯨꯗꯨꯅ ꯂꯥꯛꯆꯔꯤ꯫ ꯋꯥꯔꯤ ꯃꯆꯥ ꯑꯁꯤꯒꯤ ꯃꯃꯤꯡ ꯃꯥꯃꯣ ꯃꯟꯇ꯭ꯔꯤꯒꯤ ꯅꯨꯄꯤ ꯏꯅꯦ ꯃꯦꯝ ꯁꯥꯍꯦꯕ꯫ ꯋꯥꯔꯤ ꯃꯆꯥ ꯑꯁꯤꯒꯤ ꯑꯏꯕ ꯆꯨꯡꯈꯥꯝ ꯔꯟꯕꯤꯔ꯫ ꯋꯥꯔꯤ ꯃꯆꯥ ꯑꯁꯤ ꯉꯥꯏꯍꯥꯛꯇꯪ ꯇꯥꯃꯤꯟꯅꯔꯁꯤ꯫ ꯃꯥꯃꯣꯕꯤꯗꯨ ꯂꯩꯀꯥꯏꯅ ꯐꯩ ꯍꯥꯏꯅꯕ, ꯂꯩꯀꯥꯏꯒꯤ ꯈꯟꯕ ꯁꯦꯝꯒꯠ ꯁꯥꯒꯠꯄꯗ ꯊꯧꯗꯥꯡ ꯆꯥꯎꯅ ꯂꯧꯒꯟꯕ ꯃꯤꯇꯥꯅꯤ꯫ ꯑꯍꯟ ꯈꯪꯗꯦ, ꯅꯍꯥ ꯈꯪꯗꯦ, ꯕꯤꯗꯨ ꯍꯥꯏꯕ ꯃꯤꯡ ꯑꯁꯦ ꯑꯃꯠꯇ ꯀꯧꯅꯗꯦ꯫ ꯃꯌꯥꯝꯒꯤ ꯃꯥꯃꯣꯅꯤ꯫ ꯈꯪꯗꯦ, ꯀꯅꯥꯅꯕꯨ ꯃꯉꯣꯟꯗ ꯚꯣꯠ ꯂꯦꯞꯄꯨ ꯍꯥꯏꯅ ꯏꯟꯁꯤꯜꯂꯨꯕꯅꯣ, ꯅꯠꯇ꯭ꯔꯒ ꯃꯥꯒꯤ ꯀꯔꯝꯕ ꯑꯅꯤꯡꯕꯅꯣ? ꯍꯧꯈꯤꯕ ꯏꯂꯦꯛꯁꯟꯗ ꯂꯦꯞꯈꯤ꯫ ꯍꯥꯟꯅꯅ ꯂꯩꯀꯥꯏꯅꯒ ꯈꯔ ꯌꯥꯕꯅꯤ, ꯁꯦꯜꯒ ꯁꯛꯇꯤꯒꯅ ꯑꯗꯨꯃꯛ ꯀꯥꯈꯤ꯫ ꯏꯅꯦ ꯊꯝꯕꯥꯜ ꯂꯧꯔꯝꯕꯗꯒꯤꯁꯨ ꯃꯥꯃꯣ ꯚꯣꯠ ꯀꯥꯕꯅꯤ ꯍꯥꯏꯕꯃꯛ ꯌꯥꯏ꯫ ꯏꯅꯦ ꯊꯝꯕꯥꯜꯒꯤ ꯚꯣꯠ ꯈꯨꯠꯈꯣꯝ ꯇꯝꯖꯕ ꯌꯥꯕ ꯖꯥꯠꯅꯤ꯫ ꯃꯇꯝ ꯑꯗꯨꯗ ꯃꯉꯣꯟꯗꯒꯤ ꯍꯦꯟꯅ ꯇꯣꯟꯕ ꯂꯩꯇꯕꯗꯨ ꯃꯉꯥꯏ꯫ ꯅꯧꯊꯔꯗꯅ ꯆꯪꯂꯛꯄ ꯃꯤꯑꯣꯏ ꯈꯨꯗꯤꯡ ꯃꯃꯥ ꯃꯆꯥ ꯃꯆꯤꯟ ꯃꯧꯄ꯭ꯋꯥꯕꯨꯗꯤ ꯍꯦꯜꯂꯤ ꯁꯦꯕꯥꯗ꯫ ꯋꯥꯉꯥꯡ ꯁꯉꯥꯡ ꯃꯥꯒꯤ ꯉꯥꯛꯇ ꯑꯣꯏꯁꯤꯜꯂꯤ꯫ ꯅꯈꯣꯏ ꯃꯌꯥꯝꯅ ꯂꯦꯞꯄꯨ ꯍꯥꯏꯗꯨꯅ ꯂꯦꯞꯄꯤꯕꯅꯤ꯫ ꯅꯈꯣꯏ ꯂꯩꯔꯤ ꯍꯥꯏꯅ ꯆꯥꯎꯊꯣꯛꯆꯔꯒ ꯅꯈꯣꯏꯅ ꯑꯃꯗ ꯑꯃꯗ ꯆꯠꯈ꯭ꯔꯕꯗꯤ ꯃꯥꯡꯖꯔꯦ꯫ ꯏꯆꯥꯁꯥ, ꯏꯅꯥꯎꯁꯥ, ꯏꯄ꯭ꯋꯥꯁꯥ, ꯏꯃꯥ ꯏꯟꯗꯣꯟ, ꯏꯅꯝꯃ, ꯏꯅꯦ ꯑꯁꯤꯅꯆꯤꯡꯕ ꯊꯣꯛꯎ ꯊꯣꯛꯎꯕ ꯆꯤꯟꯒꯤ ꯃꯤꯡꯒꯧ꯫ ꯃꯇꯝ ꯑꯗꯨꯗꯗꯤ ꯃꯥꯟꯗ ꯃꯥꯜꯂꯤ ꯂꯩꯄꯥꯛꯀꯤ ꯃꯄꯤ ꯃꯄꯥ ꯑꯣꯏꯒꯗꯕ꯫ ꯃꯤꯌꯥꯝꯅ ꯈꯟꯅꯩ, ꯃꯥꯃꯣ ꯚꯣꯠ ꯀꯥꯈ꯭ꯔꯕꯅꯤꯅ ꯂꯝꯗꯝ ꯑꯁꯣꯝꯒꯤ ꯁꯦꯝꯒꯠ ꯁꯥꯒꯠꯄꯗ ꯍꯥꯟꯅꯅ ꯊꯋꯥꯏ ꯌꯥꯎꯖꯔꯛꯄꯅꯤꯅ ꯁꯣꯏꯗꯅ ꯑꯆꯧꯕ ꯑꯍꯣꯡꯕ ꯈꯔꯗꯤ ꯂꯥꯛꯂꯒꯅꯤ ꯍꯥꯏꯅ꯫ ꯑꯗꯨꯕꯨ ꯈꯨꯗꯤꯡꯃꯛ ꯃꯤꯠꯇ ꯎꯕꯗꯤ ꯐꯪꯈꯤꯗ꯭ꯔꯦ꯫ ꯚꯣꯠꯅ ꯃꯥꯃꯣꯅ ꯀꯥꯏ, ꯆꯥꯎꯕꯅ ꯏꯅꯦ ꯊꯝꯕꯥꯜꯅ ꯆꯥꯎꯏ꯫ ꯈꯪꯗꯦ, ꯃꯈꯣꯏ ꯑꯅꯤꯒꯤ ꯚꯣꯠ ꯀꯥꯗ꯭ꯔꯤꯉꯩꯒꯤ ꯃꯑꯣꯡ ꯃꯇꯧ ꯑꯗꯣ ꯀꯗꯥꯏꯗ ꯃꯥꯡꯈ꯭ꯔꯕꯅꯣ? ꯄꯨꯝꯑꯣꯟ ꯑꯣꯟꯈ꯭ꯔꯦ, ꯄꯨꯝꯍꯣꯡ ꯍꯣꯡꯈ꯭ꯔꯦ꯫ ꯃꯥꯃꯣ ꯃꯟꯇ꯭ꯔꯤ ꯍꯥꯏꯕꯗꯣ ꯑꯣꯏꯈꯤꯕꯅꯔ ꯈꯪꯗꯦ꯫ ꯀꯦꯟꯗ꯭ꯔꯒꯤ ꯃꯤꯑꯣꯏꯁꯤꯡ ꯚꯣꯠꯇ ꯋꯥꯖꯈꯤꯕ ꯃꯁꯛ ꯈꯪꯈꯤꯗ꯭ꯔꯦ꯫ ꯈꯟꯖꯤꯜꯂꯨꯔꯕꯗꯤ ꯈꯟꯗ꯭ꯔꯕꯃꯛꯁꯨ ꯌꯥꯔꯦ ꯈꯜꯂꯕ ꯖꯥꯠꯂꯥ? ꯃꯌꯥꯝ ꯑꯗꯣ ꯃꯇꯝ ꯈꯔꯒꯤ ꯃꯃꯜ ꯄꯤꯔꯒ ꯁꯤꯖꯤꯟꯅꯈꯤꯕ ꯑꯣꯏꯔꯕ ꯖꯥꯠꯂꯥ? ꯃꯌꯥꯝꯒꯤ ꯃꯥꯃꯣ, ꯑꯗꯨꯗꯒꯤ ꯃꯥꯃꯣ ꯃꯟꯇ꯭ꯔꯤ, ꯑꯗꯨꯗꯒꯤ ꯁꯥꯔ, ꯁꯥꯍꯦꯕꯀꯤ ꯃꯤꯡꯒꯧ ꯑꯃ ꯁꯠ ꯑꯣꯟꯈꯤꯕꯒ ꯃꯤ ꯑꯗꯨꯝ ꯎꯈꯤꯗ꯭ꯔꯦ꯫ ꯃꯌꯥꯝꯒꯤ ꯏꯅꯦꯁꯨ ꯑꯗꯨ ꯃꯉꯥꯏ꯫ ꯏꯇꯩꯃ ꯏꯕꯦꯝꯃ, ꯏꯆꯦ ꯏꯕꯦꯝꯃ, ꯏꯅꯦ ꯏꯕꯦꯝꯃ, ꯃꯊꯪ ꯃꯊꯪ ꯃꯦꯝ ꯁꯥꯍꯦꯕ ꯌꯧꯈꯤ꯫ ꯏꯅꯦꯅ ꯄꯣꯡꯅ ꯃꯥꯃꯣ ꯃꯟꯇ꯭ꯔꯤ ꯈꯟꯕ ꯂꯥꯛꯄ ꯃꯤꯑꯣꯏꯁꯤꯡꯗ, "ꯅꯈꯣꯏ ꯁꯥꯍꯦꯕ ꯂꯦꯡꯈꯠꯇ꯭ꯔꯤ, ꯉꯔꯥꯡ ꯄꯥꯔꯇꯤ ꯌꯥꯎꯔꯨꯕꯒꯤ, ꯇꯨꯔ ꯆꯠꯂꯨꯕꯒꯤ" ꯍꯥꯏꯗꯨꯅ ꯃꯥꯃꯣ ꯃꯟꯇ꯭ꯔꯤꯒꯤ ꯃꯒꯨꯟ ꯍꯦꯟꯒꯠꯍꯜꯂꯤ꯫ ꯃꯈꯣꯏꯗꯧ ꯁꯥꯎꯒꯠꯇꯨꯅ ꯍꯟꯈꯤꯕ ꯀꯌꯥꯅꯤ꯫ ꯎꯅꯗꯕ ꯌꯥꯗꯗꯨꯅ ꯃꯊꯧ ꯁꯤꯠꯅ ꯉꯥꯏꯕꯅꯁꯨ ꯀꯣꯡꯒꯥꯏꯅꯤ꯫ ꯃꯄꯨꯛꯇꯗꯤ ꯈꯜꯂꯤ, "ꯅꯈꯣꯏꯒꯤ ꯃꯟꯇ꯭ꯔꯤ ꯑꯁꯦ ꯄꯤꯕꯥꯐꯝꯗꯤ ꯅꯠꯇꯦꯗꯅ"꯫ ꯈꯟꯅ ꯈꯟꯅ ꯃꯌꯨꯝ ꯃꯀꯩ ꯀꯣꯅꯨꯡꯒꯨꯝ ꯂꯪꯈ꯭ꯔꯦ꯫ ꯃꯅꯥꯏꯅꯦ ꯃꯁꯦꯟꯅꯦ ꯅꯤꯡꯊꯧꯀꯣꯟꯗꯣ ꯃꯉꯥꯏꯔꯦ꯫ ꯅꯪ ꯑꯩ ꯃꯥꯒꯤ ꯃꯤꯈꯜꯒꯤ ꯁꯛꯇꯤ ꯄꯨꯝꯕ ꯁꯤꯖꯤꯟꯅꯈꯤꯕꯗꯒꯤ ꯈꯣꯝꯖꯤꯟꯈꯤ ꯃꯁꯥꯒꯤ ꯁꯛꯇꯤ ꯑꯣꯏꯅ꯫ ꯎꯍꯜꯂꯤ ꯄ꯭ꯔꯖꯥꯗ ꯅꯈꯣꯏꯒꯤ ꯌꯥꯏꯐꯅꯅꯕꯒꯤꯗꯃꯛꯇꯅꯤ ꯑꯩꯈꯣꯏꯅ ꯁꯤꯜꯂꯤꯕ, ꯀꯔꯤꯗ ꯅꯤꯡꯕ ꯊꯨꯡꯗ꯭ꯔꯦ꯫ ꯃꯤꯒꯤ ꯑꯁꯣꯏꯕ ꯌꯦꯡꯗꯨꯅ ꯃꯤꯋꯥ ꯉꯥꯡꯅꯕ ꯐꯠꯇꯦ ꯍꯥꯏꯅꯩ꯫ ꯑꯗꯨꯕꯨ ꯀꯔꯤꯒꯨꯝꯕꯗꯗꯤ ꯃꯁꯤꯁꯨ ꯃꯊꯦꯜ ꯑꯃꯅꯤ, ꯍꯥꯖꯝꯅꯤ ꯍꯥꯏꯅꯔꯤꯕꯅꯤ꯫ ꯃꯁꯤꯗ ꯑꯋꯥ ꯑꯅꯥ ꯀꯥꯎꯖꯕ ꯃꯤꯁꯨ ꯋꯥꯠꯄ ꯅꯠꯇꯦ꯫ ꯏꯅꯦ ꯊꯝꯕꯥꯜꯒꯤ ꯋꯥꯔꯤꯗ ꯂꯩꯀꯥꯏ ꯁꯔꯥ ꯁꯜꯂꯤꯕꯅꯤ꯫ ꯀꯅꯥꯒꯤ ꯅꯍꯥꯔꯣꯜ ꯃꯈꯩꯅ ꯅꯨꯃꯤꯗꯥꯡ ꯂꯩꯄꯨꯡ ꯋꯥꯔꯤ ꯑꯣꯏ, ꯃꯧ ꯂꯩꯁꯥꯕꯤ ꯃꯈꯩꯅꯁꯨ ꯅꯨꯡꯊꯤꯜ ꯍꯤꯀꯥꯏ ꯋꯥꯔꯤ ꯑꯣꯏꯅ ꯅꯨꯡꯉꯥꯏꯅꯔꯤ꯫ ꯏꯅꯦ ꯊꯝꯕꯥꯜꯁꯦ ꯃꯦꯝ ꯁꯥꯍꯦꯕ ꯑꯣꯟꯉꯩꯗꯒꯤ ꯁꯝꯖꯤ ꯌꯥꯎꯅ ꯄꯨꯟꯈꯠꯈ꯭ꯔꯦ꯫ ꯐꯤꯕꯝꯅꯦ ꯃꯨꯔꯇꯤꯅꯦ ꯇꯕꯣꯞ ꯇꯕꯣꯞ ꯌꯦꯡꯕꯕꯨ ꯐꯅ ꯅꯨꯡꯉꯥꯏ꯫ ꯇꯧꯊꯣꯔꯛꯄ ꯈꯨꯗꯤꯡꯁꯨ ꯏꯄꯛꯇ ꯄꯛꯆꯩ꯫ ꯇꯧꯕꯇꯕꯨ ꯃꯥꯒꯤ ꯃꯁꯥꯗ ꯋꯥꯠꯂꯤꯕ ꯍꯥꯏꯕꯕꯨ ꯂꯥꯏꯔꯤꯛ ꯑꯁꯤ ꯈꯛꯇꯅꯤ꯫ ꯂꯥꯏꯔꯤꯛꯇꯪꯒ ꯍꯩꯔꯝꯂꯕꯗꯤ ꯃꯥꯂꯦꯝ ꯑꯁꯦ ꯅꯝꯕꯣ ꯄꯣꯗꯨꯅ ꯄꯨꯒꯦ ꯍꯥꯏꯕ ꯃꯤꯇꯥꯅꯤ꯫ ꯍꯥꯟꯅ ꯂꯩꯔꯝꯕ ꯃꯑꯣꯡꯒ ꯄꯨꯝꯑꯣꯟ ꯑꯣꯟꯅꯈ꯭ꯔꯦ꯫ ꯃꯍꯥꯛꯀꯤ ꯃꯁꯥ ꯑꯁꯤꯗ ꯈꯪꯅꯤꯡꯕ, ꯌꯦꯡꯅꯤꯡꯕꯅ ꯍꯦꯜꯂꯤ꯫ ꯅꯍꯥꯟꯋꯥꯏꯗꯤ ꯌꯨꯝꯒꯤ ꯊꯕꯛ ꯏꯪꯈꯥꯡꯕꯨ ꯁꯨꯕꯅꯦ, ꯑꯉꯥꯡ ꯅꯨꯕꯤꯕꯨ ꯍꯣꯠꯅꯕꯅꯦ, ꯉꯥꯏꯍꯥꯛꯇ ꯁꯪꯖꯗꯕꯅꯤ꯫ ꯑꯗꯨꯕꯨ ꯍꯧꯖꯤꯛꯇꯤ ꯃꯅꯥꯏ ꯃꯁꯦꯜꯅ ꯁꯤꯟꯈ꯭ꯔꯦ꯫ ꯅꯣꯡ ꯉꯥꯟꯕꯗꯒꯤ "ꯍꯥꯏ ꯇꯣꯝꯕ, ꯍꯥꯏ ꯆꯥꯎꯕ" ꯑꯁꯤꯇꯅ ꯄꯨꯝꯅꯤꯟ ꯅꯤꯟꯈ꯭ꯔꯦ꯫ ꯅꯣꯡꯃ ꯀꯦꯟꯗ꯭ꯔꯒꯤ ꯅꯍꯥꯔꯣꯜ ꯈꯔ ꯂꯥꯛꯇꯨꯅ ꯃꯥꯃꯣ ꯃꯟꯇ꯭ꯔꯤ ꯎꯅꯔꯩ꯫ ꯀ꯭ꯂꯕ ꯑꯃ ꯁꯪꯒꯥꯕꯒꯤ ꯑꯊꯣꯏꯕ ꯃꯤꯊꯨꯡꯂꯦꯟ ꯑꯣꯏꯕꯤꯅꯕ꯫ ꯃꯥꯃꯣꯁꯨ ꯁꯪꯕ ꯃꯇꯥꯡ ꯊꯣꯛꯄ꯭ꯔꯥ ꯌꯥꯊꯣꯛꯈꯤ꯫ ꯏꯅꯦꯅ ꯃꯥꯃꯣꯗ ꯍꯥꯏ, "ꯍꯧꯖꯤꯛꯀꯤ ꯀꯦꯟꯗ꯭ꯔꯒꯤ ꯅꯍꯥꯔꯣꯜ ꯈꯔ ꯂꯥꯛꯂꯝꯕꯗꯣ ꯀꯔꯤꯒꯤꯅꯣ?" "ꯃꯈꯥ ꯂꯩꯀꯥꯏꯒꯤ ꯀ꯭ꯂꯕ ꯑꯃ ꯁꯪꯒꯥꯕꯒꯤꯅꯤ꯫" "ꯑꯗꯨꯗꯤ ꯑꯩꯁꯨ ꯆꯠꯄꯗꯣ ꯈꯔ ꯌꯥꯎꯒꯦ꯫ ꯃꯌꯥꯝꯒꯤ ꯃꯤꯔꯛ ꯇꯤꯟꯕꯗꯣ ꯈꯔ ꯈꯔ ꯄꯨꯊꯣꯛꯄꯤꯌꯨ꯫ ꯑꯩꯈꯣꯏ ꯀꯦꯟꯗ꯭ꯔꯒꯤꯁꯨ ꯑꯣꯏꯕꯅꯤꯅꯀꯣ꯫" "ꯅꯈꯣꯏ ꯅꯨꯄꯤꯅ ꯀꯥꯟꯅꯕ ꯖꯥꯠ ꯅꯠꯇꯦꯗ꯫ ꯀꯟꯅ ꯇꯛꯅꯕꯗꯒꯤ ꯃꯥꯃꯣꯁꯨ ꯌꯥꯔꯦ꯫ ꯃꯈꯨꯠ ꯊꯦꯛꯇꯨꯅ ꯅꯨꯃꯤꯠ ꯄꯥꯔꯤ꯫ ꯈꯜꯂꯤ, ꯀꯔꯤ ꯏꯟꯁꯤꯒꯦ, ꯀꯔꯤ ꯁꯦꯠꯁꯤꯒꯦ? ꯑꯩꯒꯤ ꯂꯩꯁꯤꯜꯂꯨꯔꯤꯕ, ꯂꯦꯞꯁꯤꯜꯂꯨꯔꯤꯕ ꯐꯤꯔꯣꯜ ꯁꯅꯥ ꯃꯌꯥꯝ ꯑꯁꯦ ꯑꯁꯤꯒꯨꯝꯕꯗ ꯅꯠꯇ꯭ꯔꯕꯗꯤ ꯀꯗꯥꯏꯗ ꯁꯤꯖꯤꯟꯅꯔꯨꯒꯅꯤ? ꯑꯩꯁꯨ ꯃꯟꯇ꯭ꯔꯤꯒꯤ ꯅꯨꯄꯤꯅꯤ ꯀꯩꯅꯣ꯫ ꯀ꯭ꯂꯕ ꯁꯪꯒꯥꯕ ꯅꯨꯃꯤꯠꯅꯤ, ꯃꯤꯌꯥꯝ ꯇꯤꯜꯂꯤ꯫ ꯍꯥꯏꯅꯩ, "ꯋꯥ ꯋꯥ, ꯃꯟꯇ꯭ꯔꯤ ꯕꯤꯗꯨꯒ ꯏꯅꯦ ꯊꯝꯕꯥꯜꯒ ꯂꯥꯛꯀꯅꯤ꯫" ꯚꯣꯠ ꯀꯥꯈꯤꯕꯗꯒꯤ ꯃꯁꯛ ꯎꯔꯛꯇ꯭ꯔꯤꯕ ꯀꯌꯥꯁꯨ ꯌꯦꯡꯅꯤꯡꯅ ꯉꯥꯏꯅꯩ꯫ ꯀꯅꯥꯅ ꯒꯥꯔꯤ ꯌꯦꯡꯅꯕꯁꯨ ꯌꯥꯎꯔꯤ, ꯏꯔꯥꯡ ꯍꯦꯛ ꯂꯥꯡꯉꯤ꯫ ꯑꯁꯨꯛ ꯊꯦꯡꯉꯕ ꯐꯥꯎꯕ ꯂꯥꯛꯇ꯭ꯔꯤꯕꯁꯦ ꯀꯔꯤꯒꯤꯅꯣ? ꯃꯈꯣꯏꯒꯤ ꯃꯟꯇ꯭ꯔꯤꯒꯤ ꯍꯧꯅꯕꯤ ꯊꯦꯡꯅ ꯆꯠꯇ꯭ꯔꯕꯗꯤ ꯑꯆꯧꯕ ꯃꯥꯟꯗꯦ ꯍꯥꯏꯗꯨ ꯇꯧꯔꯤꯕ ꯖꯥꯠꯂꯥ? ꯅꯨꯡꯁꯥꯅꯒ ꯁꯥꯒꯠꯂꯛꯄꯁꯤꯗ꯫ ꯍꯥꯏꯅꯔꯤꯉꯩ ꯂꯥꯡꯅꯔꯤꯉꯩ ꯑꯉꯧꯕ ꯃꯆꯨꯒꯤ ꯐ꯭ꯂꯦꯛ ꯊꯦꯠꯄ ꯀꯥꯔ ꯃꯅꯤꯡ ꯃꯃꯥꯡ ꯆꯤꯡꯗꯨꯅ ꯈꯥꯝꯂꯩ꯫ ꯃꯅꯤꯡ ꯃꯃꯥꯡ ꯃꯅꯥꯏ ꯃꯁꯦꯜ ꯂꯣꯏꯅꯔꯛꯏ꯫ ꯃꯌꯥꯝ ꯋꯥ ꯋꯥ ꯂꯥꯡꯅꯔꯛꯏ꯫ "ꯃꯟꯇ꯭ꯔꯤ ꯂꯥꯛꯑꯦ! ꯃꯟꯇ꯭ꯔꯤ ꯂꯥꯛꯑꯦ!" ꯗ꯭ꯔꯥꯏꯚꯔꯅ ꯀꯨꯝꯊꯗꯨꯅ ꯀꯥꯔꯒꯤ ꯊꯣꯡ ꯍꯥꯡꯗꯣꯛꯄꯒ ꯀꯨꯝꯊꯔꯛꯏ꯫ ꯍꯦꯛ ꯌꯦꯡꯕꯗ ꯆꯝꯖꯈ꯭ꯔꯕ ꯈꯥꯗꯤꯅ ꯃꯀꯨ ꯑꯣꯏꯕ ꯃꯥꯃꯣ ꯃꯟꯇ꯭ꯔꯤ, ꯃꯇꯨꯡ ꯑꯣꯏꯔꯞꯅ ꯂꯣꯏꯅꯕꯤ ꯏꯅꯦ ꯃꯦꯝ ꯁꯥꯍꯦꯕ꯫ ꯃꯟꯇ꯭ꯔꯤꯅ ꯃꯌꯥꯝꯗ ꯈꯨꯠ ꯂꯣꯟꯅꯩ, ꯏꯅꯦꯁꯨ ꯃꯥꯃꯣꯒꯤ ꯃꯇꯧ ꯇꯝꯗꯨꯅ ꯃꯌꯥꯝꯗ ꯃꯈꯨꯠ ꯂꯣꯟꯅꯩ꯫ ꯑꯁꯤꯟ ꯑꯔꯥꯡꯁꯤꯡꯅ ꯐꯝꯐꯝ ꯆꯥꯅ ꯆꯥꯅ ꯐꯝꯍꯟꯈꯤ꯫ ꯍꯥꯏꯅꯔꯛꯏ ꯃꯤꯌꯥꯝ ꯃꯔꯛꯇꯒꯤ, ꯃꯌꯥꯝ ꯄꯨꯜꯂꯕꯅꯤꯅ, "ꯊꯝꯕꯥꯜꯁꯦ ꯃꯟꯇ꯭ꯔꯤꯒꯤ ꯅꯨꯄꯤ ꯑꯣꯏꯔꯕꯅꯤꯅ ꯐꯅꯕꯨ ꯂꯦꯝꯖꯔꯦ꯫" ꯀꯅꯥ ꯑꯃꯅ, "ꯀꯔꯤꯅꯣꯅꯦ ꯑꯁꯤꯅ ꯇꯧꯖ ꯁꯥꯔꯤꯁꯤꯅ? ꯂꯨꯍꯣꯡ ꯈꯣꯡꯗꯣꯡꯕ ꯂꯥꯛꯄꯗꯧꯅ꯫ ꯑꯦ, ꯀꯔꯤ ꯊꯣꯛꯑꯦ ꯍꯥꯏꯅ?" ꯑꯃꯅ ꯑꯃꯨꯛ, "ꯂꯣꯏꯔꯦꯗꯅ ꯕꯤꯗꯨ ꯅꯪꯗꯤ, ꯅꯪꯒꯤ ꯅꯨꯄꯤꯁꯤꯒꯤ ꯁꯅꯥ ꯂꯨꯄꯥ ꯂꯤꯛ ꯀꯣꯟ ꯍꯣꯠꯅꯔꯤꯉꯩꯗ ꯅꯪꯗꯤ ꯈꯥꯗꯤ ꯐꯤ ꯑꯗꯨꯗ ꯑꯗꯨꯝ ꯇꯥꯔꯕꯣꯏ?" ꯃꯤꯌꯥꯝ ꯇꯤꯜꯂꯕꯅꯤꯅ ꯀꯅꯥꯅꯕꯨ ꯃꯆꯤꯟ ꯃꯦꯜꯂꯨꯅꯤ? ꯏꯅꯦ ꯊꯝꯕꯥꯜ ꯚꯥꯕꯣꯛ ꯑꯃꯨꯛ ꯌꯦꯡ, ꯃꯌꯥꯝꯒꯤ ꯕꯥꯁꯣꯟ ꯄꯨꯛꯅꯤꯡ ꯆꯪꯅ ꯇꯥꯕ ꯑꯃꯨꯛ ꯁꯥ ꯃꯇꯝ ꯂꯦꯜꯂꯤ꯫ ꯃꯌꯥꯝꯅ ꯈꯨꯕꯥꯛ ꯈꯨꯅꯔꯛꯄꯗ ꯃꯥꯁꯨ ꯑꯗꯨꯝ ꯌꯥꯎꯁꯤꯜꯂꯤ꯫ ꯊꯧꯔꯝ ꯃꯊꯪ ꯃꯊꯪ ꯂꯣꯏꯁꯤꯜꯂꯛꯇꯨꯅ ꯑꯆꯥ ꯑꯊꯛꯀꯤ ꯃꯇꯥꯡ ꯌꯧꯔꯛꯂꯦ꯫ ꯃꯌꯥꯝꯒꯤ ꯌꯦꯟꯅꯅꯕ ꯄꯣꯂꯥꯡ ꯄꯣꯂꯥꯡ ꯄꯨꯊꯣꯔꯛꯇꯨꯅ ꯃꯟꯇ꯭ꯔꯤꯒꯤ ꯃꯥꯡꯑꯣꯏꯅꯅ ꯊꯝꯂꯕꯗꯨꯗ ꯀꯔꯤ ꯈꯜꯂꯨꯔꯕꯅꯣ ꯈꯪꯗꯦ, ꯃꯥꯃꯣ ꯃꯟꯇ꯭ꯔꯤꯒꯤ ꯅꯥꯀꯣꯡ ꯃꯌꯥꯗ ꯅꯛꯁꯤꯟꯗꯨꯅ ꯇꯞꯂꯞꯅ ꯍꯥꯏꯔꯨꯔꯤ, "ꯃꯣꯏꯕꯥ, ꯀꯔꯤ ꯀꯥꯟꯅꯅꯕ ꯑꯁꯨꯛ ꯌꯥꯝꯕ ꯑꯆꯥ ꯑꯊꯛ ꯄꯨꯔꯨꯗꯨꯅ? ꯑꯥꯗ ꯆꯥꯕꯤꯅꯕꯁꯨ ꯂꯩꯇꯦ, ꯄꯠꯇꯅ ꯃꯥꯡꯅꯅꯕꯅꯤ꯫" ꯃꯥꯃꯣꯅ ꯈꯨꯅꯤꯡꯅ ꯊꯤꯟꯗꯨꯅ ꯏꯪꯒꯤꯠ ꯇꯧꯗꯨꯅ ꯋꯥ ꯃꯈꯥ ꯇꯥꯍꯟꯗꯦ꯫ ꯃꯥꯃꯣ ꯃꯟꯇ꯭ꯔꯤ ꯑꯅꯛꯄ ꯑꯗꯨꯋꯥꯏꯗ ꯃꯤ ꯈꯔ ꯂꯩꯔꯝꯕꯗꯣ ꯇꯥꯔꯝꯒꯗ꯭ꯔꯥ ꯈꯟꯕꯗ ꯃꯃꯥꯏ ꯑꯗꯨ ꯉꯥꯡꯁꯪ ꯉꯥꯡꯉꯤ꯫ ꯑꯔꯥꯞꯄ ꯚꯥꯕꯣꯛꯅ ꯑꯅꯤ ꯑꯁꯦ ꯃꯤꯃꯥꯡ ꯊꯣꯔꯛꯂꯐꯥꯎ ꯀꯦꯅꯕ ꯇꯣꯛꯇꯦꯗ ꯍꯥꯏꯅꯈꯤ꯫ ꯃꯥꯃꯣꯅ ꯏꯀꯥꯏ ꯈꯥꯡꯕꯣꯏ ꯀ꯭ꯂꯕꯀꯤ ꯑꯁꯤꯟ ꯑꯔꯥꯡ ꯇꯧꯕ ꯅꯍꯥ ꯑꯃ ꯀꯧꯁꯤꯟꯗꯨꯅ ꯍꯥꯏꯈꯤ, "ꯅꯈꯣꯏ ꯅꯦꯅꯦꯅ ꯀ꯭ꯂꯕꯀꯤ ꯃꯇꯦꯡ ꯑꯣꯏꯅꯅꯕ ꯂꯨꯄꯥ 1000ꯇꯪ ꯀꯠꯆꯒꯦ ꯍꯥꯏꯔꯤꯌꯦ꯫ ꯑꯩꯅ 1000ꯒ ꯍꯥꯞꯄꯒꯦ, 2000ꯁꯤꯗꯪ ꯀ꯭ꯂꯕꯀꯤ ꯃꯇꯦꯡ ꯑꯣꯏꯅꯕ꯫" ꯅꯍꯥ ꯑꯗꯨꯅ ꯃꯥꯏꯀ꯭ꯔꯣꯐꯣꯟꯗ ꯂꯥꯎꯊꯣꯛꯈꯤ, "ꯏꯀꯥꯏ ꯈꯨꯝꯅꯖꯔꯤꯕ ꯃꯥꯃꯣ ꯃꯟꯇ꯭ꯔꯤꯒꯤ ꯏꯅꯦ ꯃꯦꯝ ꯁꯥꯍꯦꯕꯅ ꯂꯨꯄꯥ 1000 ꯀ꯭ꯂꯕꯀꯤꯗꯃꯛ ꯗꯥꯟ ꯇꯧꯕꯤꯔꯦ꯫ ꯃꯥꯃꯣ ꯃꯟꯇ꯭ꯔꯤꯅ 1000ꯒ ꯄꯨꯟꯅ ꯂꯨꯄꯥ 2000 ꯁꯤꯟꯅꯕꯤꯔꯦ꯫" ꯇꯤꯜꯂꯤꯕ ꯃꯤꯌꯥꯝꯒꯤ ꯈꯨꯕꯥꯛ ꯃꯈꯣꯜꯒ ꯂꯣꯏꯅꯅ ꯏꯅꯦ ꯊꯝꯕꯥꯜꯕꯨ ꯊꯥꯒꯠꯅꯩ꯫ ꯑꯗꯨꯕꯨ ꯉꯁꯥꯏ ꯏꯅꯦꯅ ꯍꯥꯏꯕ ꯇꯥꯍꯧꯕ ꯈꯔꯅꯗꯤ ꯈꯨꯕꯥꯛ ꯈꯨꯕꯒꯤ ꯃꯍꯨꯠꯇ ꯃꯆꯤꯟ ꯈꯨꯝꯗꯨꯅ ꯅꯣꯛꯈꯤ꯫ ꯂꯩꯕꯥꯛ ꯋꯥ ꯋꯥ ꯂꯥꯡꯅꯔꯛꯏ, "ꯁꯔꯀꯥꯔ ꯀꯥꯏꯗꯧꯔꯦ, ꯁꯔꯀꯥꯔ ꯀꯥꯏꯗꯧꯔꯦ!" ꯃꯌꯥꯝꯅ ꯀꯟꯅ ꯍꯥꯏꯅꯔꯛꯂꯕꯗꯤ ꯀꯔꯤꯅꯣ ꯊꯣꯛꯑꯕ ꯑꯃꯗꯤ ꯍꯦꯛꯇ ꯃꯇꯧꯏ꯫ ꯃꯥꯃꯣ ꯃꯟꯇ꯭ꯔꯤ ꯍꯣꯏꯒꯤ ꯁꯔꯀꯥꯔ ꯑꯗꯣ ꯀꯥꯏꯔꯦ꯫ ꯃꯆꯣꯏ ꯃꯆꯣꯏ, ꯃꯆꯦꯠ ꯃꯆꯦꯠ ꯆꯣꯡꯗꯨꯅ ꯐꯟꯗꯨꯅ ꯐꯅ ꯍꯣꯠꯅꯩ ꯑꯆꯧꯕ ꯁꯔꯀꯥꯔ ꯑꯃ ꯑꯃꯨꯛ ꯁꯦꯝꯅꯅꯕ꯫ ꯑꯗꯨꯕꯨ ꯀꯩꯗꯧꯔꯨꯅꯤ, ꯑꯃꯒ ꯑꯃꯒ ꯃꯨꯛꯅꯔꯤꯉꯩꯗ ꯁꯠ ꯅꯥꯔꯣꯜꯗꯒꯤ PRꯅ ꯁꯤꯟꯈꯤ, ꯁꯔꯀꯥꯔ ꯃꯨꯊꯠꯈꯤ꯫ ꯃꯐꯝ ꯇꯥꯔꯕ ꯃꯥꯃꯣ ꯃꯟꯇ꯭ꯔꯤꯒꯤꯗꯤ ꯊꯣꯏꯅꯕꯨ ꯈꯟꯅꯗꯦ꯫ ꯏꯅꯦ ꯊꯝꯕꯥꯜꯗꯤ ꯃꯦꯝ ꯁꯥꯍꯦꯕ ꯍꯥꯏꯗꯣꯛꯀꯅꯤ ꯈꯟꯕꯗ ꯆꯥꯏꯅꯅꯕ ꯏꯁꯤꯡ ꯐꯥꯎꯕ ꯊꯧꯔꯥꯡ ꯇꯧꯅꯈꯤ꯫